ꯃꯣꯕ ꯖꯁꯇꯤꯁ ꯊꯦꯡꯅꯅꯕ ꯄꯨꯂꯤꯁ ꯄꯔꯁꯅꯦꯜꯁꯤꯡꯒꯤ ꯐꯨꯜ ꯏꯀ꯭ꯋꯤꯞꯃꯦꯟꯠ ꯂꯩꯅꯕ ꯁꯦꯝ ꯁꯥꯕ ꯂꯣꯏꯔꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯈꯨꯟꯗ꯭ꯔꯥꯛꯄꯝ ꯀꯦꯟꯗ꯭ꯔꯒꯤ ꯋꯥꯏꯔꯤꯗ ꯅꯧꯅ ꯁꯥꯒꯠꯂꯤꯕ ꯃꯅꯤꯄꯨꯔ ꯄꯨꯂꯤꯁꯀꯤ ꯐꯥꯌꯔꯤꯡ ꯔꯦꯟꯖ ꯌꯦꯡꯁꯤꯟꯕꯒꯤ ꯈꯣꯡꯆꯠꯀ ꯃꯔꯤ ꯂꯩꯅꯅ ꯐꯣꯡꯗꯣꯛꯈꯤꯕꯅꯤ꯫ ꯐꯥꯌꯔꯤꯡ ꯔꯦꯟꯖ ꯌꯦꯡꯁꯤꯟꯕꯒꯤ ꯈꯣꯡꯆꯠ ꯑꯗꯨꯗ Youth Affairs and Sports Minister Govindas Konthoujam, CAF and PD Minister Leishangthem Susindro ꯌꯥꯎꯅ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯔ ꯀꯌꯥꯁꯨ ꯁꯔꯨꯛ ꯌꯥꯈꯤ꯫ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯔꯗꯨꯅ ꯍꯥꯏ, ꯃꯅꯤꯄꯨꯔꯗ ꯅꯣꯡꯃ ꯀꯥꯡꯗꯅ ꯊꯣꯛꯂꯤꯕ ꯃꯣꯕ ꯖꯁꯇꯤꯁ ꯑꯁꯤ ꯊꯦꯡꯅꯅꯕ ꯍꯣꯠꯅꯕꯗ ꯃꯅꯤꯄꯨꯔ ꯄꯨꯂꯤꯁꯀꯤ ꯄꯔꯁꯅꯦꯜꯁꯤꯡꯅ ꯊꯦꯡꯅꯔꯤꯕ ꯑꯋꯥꯕꯁꯤꯡ ꯌꯦꯡꯗꯨꯅ ꯄꯨꯂꯤꯁ ꯄꯔꯁꯅꯦꯜꯁꯤꯡꯒꯤ ꯐꯨꯜ ꯏꯀ꯭ꯋꯤꯞꯃꯦꯟꯠ ꯂꯩꯅꯕ ꯂꯩꯉꯥꯛ ꯑꯁꯤꯅ ꯁꯦꯝꯕ ꯁꯥꯕ ꯂꯣꯏꯔꯦ꯫ ꯂꯣꯏꯅꯅ ꯍꯟꯗꯛ ꯑꯁꯥꯝꯗ ꯇ꯭ꯔꯦꯅꯤꯡ ꯇꯧꯈꯤꯕ 10 ꯑꯃꯗꯤ 11 IRBꯒꯤ ꯄꯔꯁꯅꯦꯜ ꯈꯔ ꯍꯟꯗꯛ ꯅꯧꯅ ꯁꯥꯒꯠꯂꯤꯕ ꯐꯥꯌꯔꯤꯡ ꯔꯦꯟꯖ ꯑꯁꯤꯗ ꯗꯤꯄ꯭ꯂꯣꯏ ꯇꯧꯔꯕ ꯃꯇꯨꯡ, ꯂꯦꯝꯍꯧꯔꯤꯕ ꯄꯔꯁꯅꯦꯜꯁꯤꯡ ꯑꯗꯨꯅ ꯇꯣꯉꯥꯟ ꯇꯣꯉꯥꯟꯕ ꯃꯐꯝꯁꯤꯡꯗ ꯂꯩꯔꯤꯕ ꯃꯅꯤꯄꯨꯔ ꯄꯨꯂꯤꯁꯀꯤ ꯁ꯭ꯇꯦꯁꯟꯁꯤꯡꯗ ꯊꯥꯔꯒꯅꯤ꯫ 10 ꯑꯃꯗꯤ 11 IRBꯒꯤ ꯇ꯭ꯔꯦꯅꯤꯡ ꯂꯣꯏꯔꯕꯁꯤꯡꯒꯤ ꯏꯃꯨꯡ ꯃꯅꯨꯡꯒꯤ ꯃꯤꯑꯣꯏꯁꯤꯡꯅ MLA ꯑꯃꯗꯤ ꯃꯤꯅꯤꯁꯇꯔꯁꯤꯡꯗ ꯆꯠꯇꯨꯅ ꯃꯈꯣꯏ ꯃꯈꯣꯏꯒꯤ ꯃꯆꯥ ꯃꯁꯨꯁꯤꯡꯕꯨ ꯏꯔꯥꯡ ꯂꯩꯇꯕ ꯃꯐꯝꯁꯤꯡꯗ ꯄꯣꯁꯇꯤꯡ ꯊꯥꯕꯤꯅꯕ ꯋꯥꯅꯣꯝ ꯊꯧꯅꯣꯝꯕ ꯇꯧꯔꯤꯕ ꯑꯁꯤ ꯌꯥꯔꯤꯕ ꯃꯈꯩ ꯇꯧꯕꯤꯒꯅꯨ꯫ ꯃꯁꯤꯗ ꯅꯠꯇꯅ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯃꯌꯨꯝ ꯃꯀꯩ ꯂꯩꯖꯗ꯭ꯔꯕ ꯃꯤꯑꯣꯏꯁꯤꯡꯅ ꯍꯧꯖꯤꯛ ꯍꯧꯖꯤꯛ ꯁ꯭ꯀꯨꯜ, ꯀꯣꯂꯦꯖ ꯑꯃꯗꯤ ꯀꯝꯃ꯭ꯌꯨꯅꯤꯇꯤ ꯍꯣꯜꯁꯤꯡꯗ ꯆꯪꯖꯐꯝ ꯂꯧꯗꯨꯅ ꯂꯩꯔꯤꯕ ꯑꯁꯤꯒꯤ ꯌꯦꯡꯗꯨꯅ ꯄ꯭ꯔꯤ ꯐꯦꯕ꯭ꯔꯤꯀꯦꯇꯦꯗ ꯍꯥꯎꯁ ꯁꯥꯗꯨꯅ ꯊꯝꯅꯕꯁꯨ ꯍꯣꯠꯅꯔꯤ ꯍꯥꯏꯕ ꯋꯥꯐꯝꯁꯨ ꯐꯣꯡꯗꯣꯛꯈꯤ꯫ 10 and 11 IRBꯁꯤ ꯄꯨꯂꯤꯁ ꯁ꯭ꯇꯦꯁꯟꯁꯤꯡꯗ ꯄꯣꯁꯇꯤꯡ ꯄꯤꯕ, ꯈꯥꯏꯗꯣꯛꯄ ꯑꯗꯨꯁꯨ ꯇꯧꯒꯅꯤ, ꯔꯤꯀ꯭ꯋꯥꯏꯔꯃꯦꯟꯠꯒꯤ ꯃꯇꯨꯡ ꯏꯟꯅ꯫ ꯑꯗꯨꯕꯨ ꯏꯟ ꯖꯦꯅꯔꯦꯜ ꯑꯩꯈꯣꯏꯒꯤ ꯇꯁꯦꯡꯕ ꯃꯣꯇꯣꯗꯤ ꯍꯧꯖꯤꯛꯀꯤ ꯃꯣꯏꯁꯤ ꯑꯩꯈꯣꯏꯅ ꯍꯥꯏꯋꯦ ꯄ꯭ꯔꯣꯇꯦꯛꯁꯟꯒꯤ ꯑꯣꯏꯅ ꯑꯩꯈꯣꯏꯁꯦ ꯑꯌꯥꯝꯕ ꯇꯧꯈꯤꯕꯅꯤ꯫ ꯑꯗꯨꯒ ꯃꯣꯏꯁꯤ ꯄꯣꯁꯇꯤꯡꯁꯤ ꯃꯆꯦꯠ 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 ꯄꯤꯈ꯭ꯔꯒꯗꯤ ꯋꯤꯠ ꯁ꯭ꯄꯤꯔꯤꯠ ꯑꯦꯟ ꯗꯤꯁꯤꯄ꯭ꯂꯤꯟ ꯑꯥꯗꯒꯤ ꯂꯥꯛꯏꯕ ꯄꯣꯠꯁꯤ ꯃꯣꯏꯗ ꯑꯇꯩ ꯃꯌꯥꯝ ꯍꯥꯟꯅꯒꯤ ꯂꯩꯔꯤꯕꯁꯤ ꯃꯣꯏ ꯐꯠꯇꯦ ꯍꯥꯏꯕ ꯅꯠꯇꯦ, ꯑꯗꯨ ꯂꯣꯏꯅ ꯃꯤꯛꯁ ꯑꯞ ꯇꯧꯈ꯭ꯔꯀꯥꯟꯗ ꯃꯣꯏꯗ ꯁꯣꯏꯔꯛꯀꯗ꯭ꯔꯥ ꯍꯥꯏꯕ ꯋꯥꯈꯜ ꯈꯔ ꯑꯩꯈꯣꯏꯗ ꯂꯩꯕꯗꯒꯤ ꯁꯤꯁꯦ ꯑꯩꯈꯣꯏꯅ ꯈꯨꯗꯛꯇ ꯃꯣꯏ ꯂꯩꯕ ꯅꯪꯅꯕ ꯁꯦꯝꯒꯠꯍꯟꯕꯅꯤ꯫ ꯃꯁꯤꯗ ꯑꯩꯈꯣꯏꯅ ꯍꯧꯖꯤꯛ ꯄ꯭ꯂꯥꯟ ꯇꯧꯔꯤꯁꯤ ꯂꯥꯛꯏꯕ 1946ꯇꯨꯒꯤ ꯃꯅꯨꯡꯗ 1000 ꯃꯨꯛꯇꯤ ꯁ꯭ꯄꯦꯁꯤꯌꯦꯜ ꯀꯃꯥꯟꯗꯣꯁꯒꯤ ꯊꯥ 3-4ꯒꯨꯝꯕ ꯑꯃꯒꯤ ꯇ꯭ꯔꯦꯅꯤꯡ ꯇꯣꯉꯥꯟꯅ ꯁꯤꯗ ꯄꯤꯊꯍꯜꯂꯒ ꯃꯗꯨꯒꯤ ꯁ꯭ꯄꯦꯁꯤꯌꯦꯜ ꯇꯤꯝ ꯑꯣꯏꯅ ꯑꯦꯅꯤ ꯏꯚꯦꯟꯆꯨꯋꯦꯂꯤꯇꯤꯗ ꯃꯤꯠ ꯇꯧꯕ ꯌꯥꯅꯅꯕꯒꯤ 1000ꯒꯨꯝꯕ ꯑꯃ ꯈꯟꯗꯣꯛꯑꯒ ꯊꯝꯃꯅꯤ꯫ ꯑꯗꯨꯒ ꯑꯇꯩ ꯄꯨꯂꯤꯁ ꯁ꯭ꯇꯦꯁꯟꯁꯤꯡꯗ ꯍꯧꯖꯤꯛ ꯍꯧꯖꯤꯛ ꯂꯩꯔꯤꯕ ꯄꯔꯁꯣꯅꯦꯜꯁꯤꯡꯁꯤ ꯃꯣꯏꯁꯨ ꯑꯃꯨꯛ ꯍꯟꯅ ꯃꯣꯏꯁꯤ ꯊꯥ ꯑꯃꯅꯤꯒꯤ ꯔꯤꯐ꯭ꯔꯦꯁꯔ ꯀꯣꯔꯁꯀꯨꯝꯕ ꯑꯃ ꯇꯧꯍꯟꯕ ꯃꯊꯧ ꯇꯥꯏ꯫ ꯃꯔꯝꯗꯤ ꯃꯁꯥ ꯂꯨꯝꯕ, ꯃꯦꯗꯤꯀꯦꯜ ꯆꯦꯛꯑꯞ ꯇꯧꯔꯒ ꯃꯁꯥꯒꯤ ꯂꯥꯏꯅꯥ ꯂꯩꯕ ꯈꯣꯠꯄ ꯀꯩꯗꯧꯕ ꯑꯅꯥꯕ ꯑꯗꯨꯝ ꯃꯌꯥꯝ ꯑꯃ ꯑꯩꯈꯣꯏ ꯍꯧꯖꯤꯛ ꯆꯦꯛ ꯇꯧꯍꯜꯂꯤ꯫ ꯑꯗꯨ ꯇꯧꯔꯀꯥꯟꯗ ꯄꯨꯂꯤꯁꯁꯤ ꯕꯦꯛꯕꯣꯟ ꯑꯣꯐ the ꯁꯣꯁꯥꯏꯇꯤꯅꯤ, ꯕꯦꯛꯕꯣꯟ of the ꯁ꯭ꯇꯦꯠꯅꯤ꯫ ꯒꯣꯔꯃꯦꯟꯁꯤꯒꯤ ꯄꯨꯂꯤꯁꯅ ꯗꯤꯃꯣꯔꯦꯂꯥꯏꯁ ꯇꯧꯔꯛꯄ ꯃꯇꯝꯗ ꯂꯣꯏꯅ ꯑꯩꯈꯣꯏ ꯗꯤꯐꯪ ꯇꯧꯏ꯫ ꯑꯗꯨꯅ ꯄꯨꯂꯤꯁꯁꯤꯡꯁꯤꯒꯤ ꯃꯣꯔꯥꯜꯁꯤ ꯕꯨꯁ ꯑꯞ ꯇꯧꯗꯕ ꯌꯥꯗꯕ꯫ ꯃꯅꯤꯄꯨꯔꯗ ꯃꯣꯕ ꯖꯁꯇꯤꯁꯁꯤ ꯌꯥꯝ ꯀꯟꯅ ꯆꯠꯈꯠꯅꯔꯛꯏ꯫ ꯑꯗꯨꯅ ꯃꯣꯕ ꯀꯟꯇ꯭ꯔꯣꯜ ꯇꯧꯕꯁꯦ ꯍꯥꯟꯅꯗꯤ ꯏꯆꯝ ꯆꯝꯅ ꯌꯨꯅꯤꯐꯣꯔꯝ ꯑꯃ ꯁꯦꯠꯂꯒ ꯏꯆꯝ ꯆꯝꯅ ꯆꯩ ꯑꯃ ꯄꯥꯏꯔꯒ ꯂꯤ ꯑꯃ ꯄꯥꯏꯔꯒ ꯇꯧꯔꯝꯕꯅꯤ꯫ ꯍꯧꯖꯤꯛ ꯃꯗꯨ ꯇꯧꯍꯜꯂꯔꯣꯏ꯫ ꯐꯨꯜ ꯏꯀ꯭ꯋꯤꯞ ꯄꯤꯔꯀꯥꯟꯗ ꯃꯁꯛ ꯈꯪꯗꯅꯕ, ꯊ꯭ꯔꯤꯇꯟ ꯇꯧꯗꯅꯕ, "ꯅꯪ ꯃꯁꯛ ꯈꯪꯉꯤꯀꯣ, ꯍꯣꯔꯦꯟ ꯅꯌꯨꯝ ꯃꯩ ꯊꯥꯅꯤꯅ" ꯍꯥꯏꯕꯗꯨꯗ ꯈꯪꯗꯅꯕ ꯍꯦꯜꯃꯦꯠꯀ ꯂꯣꯏꯅ ꯎꯞꯍꯜꯂꯒ ꯐꯨꯜ ꯑꯣꯏꯅ ꯇꯧꯍꯟꯕ ꯇꯥꯔꯦ꯫ ꯂꯩꯔꯤꯕ ꯁꯤꯆꯨꯋꯦꯁꯟꯗꯨꯒꯤ ꯃꯇꯨꯡ ꯏꯟꯅ ꯑꯩꯈꯣꯏ ꯃꯤꯠ ꯇꯧꯅꯕ ꯍꯣꯠꯅꯔꯛꯄ ꯍꯥꯏꯇꯥꯔꯦ꯫